ꯌꯥꯝ ꯁꯥꯎꯅ ꯃꯌꯨꯝꯗ ꯆꯪꯉꯛꯏ꯫ ꯃꯆꯥꯒꯤ ꯃꯇꯧꯗꯨ ꯎꯕꯗ ꯃꯃꯥꯅ ꯌꯥꯝ ꯄꯥꯈꯠꯅ ꯍꯪꯉꯤ, "ꯏꯕꯨꯡꯉꯣ, ꯅꯪꯕꯨ ꯅꯁꯥ ꯉꯝꯗ꯭ꯔꯕꯣ?" "ꯀꯩꯗꯧꯔꯒꯦ?" ꯃꯦꯖꯔ ꯃꯃꯥꯒꯤ ꯋꯥꯍꯩꯗꯨꯗ ꯄꯥꯎꯈꯨꯝ ꯄꯤꯕ ꯉꯝꯂꯝꯗꯦ꯫ ꯑꯁꯥꯎꯕꯅ ꯍꯦꯟꯃꯟꯈꯤꯕꯅ꯫ ꯇꯟꯖꯥ ꯑꯗꯨꯗ ꯃꯈꯣꯏ ꯌꯨꯝꯒꯤ ꯐꯣꯟꯗꯨ ꯂꯥꯛꯑꯝꯃꯤ꯫ ꯃꯦꯖꯔꯒꯤ ꯃꯃꯥ ꯂꯩꯃꯅ ꯐꯣꯟꯗꯨ ꯆꯪꯉꯒ ꯎꯈꯠꯂꯦ꯫ "ꯍꯜꯂꯣ?" ꯃꯁꯛ ꯈꯪꯗ꯭ꯔꯕ ꯅꯨꯄꯥ ꯑꯃ ꯑꯣꯏꯔꯝꯈꯤ꯫ ꯅꯨꯄꯥ ꯑꯗꯨꯅ ꯍꯥꯏꯔꯛꯏ, "ꯃꯁꯤ ꯃꯦꯖꯔꯒꯤ ꯌꯨꯝ ꯑꯣꯏꯕꯤꯔꯕ?" ꯃꯥꯅꯤ꯫ ꯀꯔꯤ ꯇꯥꯛꯄꯤꯒꯗꯕ ꯏꯕꯨꯡꯉꯣ?" "ꯏꯅꯦ ꯍꯥꯏꯅ ꯑꯩ ꯍꯦꯛꯇ ꯀꯧꯖꯒꯦ꯫ ꯏꯅꯦ, ꯑꯩꯅ ꯍꯥꯏꯔꯤꯕ ꯋꯥꯁꯦ ꯏꯅꯦꯅ ꯊꯥꯖꯔꯝꯗꯕ ꯌꯥꯏ, ꯑꯗꯨꯕꯨ ꯏꯅꯦ ꯑꯃꯗꯤ ꯇꯥꯃꯣꯕꯨ ꯅꯨꯡꯁꯤꯕꯒꯤ ꯋꯥꯍꯩꯁꯦ ꯍꯥꯏꯔꯤꯕꯅꯤ꯫ ꯅꯆꯥꯗꯗꯤ ꯂꯥꯟꯅ ꯎꯕꯤꯒꯅꯨ." ꯂꯩꯃꯅ ꯈꯨꯝꯃꯤ, "ꯀꯔꯤ ꯋꯥꯅꯣ ꯏꯕꯨꯡꯉꯣ? ꯑꯗꯨꯝ ꯍꯥꯏꯌꯨ." "ꯏꯅꯦ, ꯇꯥꯃꯣꯒ ꯇꯝꯐꯥꯒ ꯂꯨꯍꯣꯡꯅꯕ ꯇꯧꯔꯤꯌꯦꯅ ꯇꯥꯖꯩ, ꯃꯁꯤꯕꯨ ꯑꯆꯨꯝꯕ꯭ꯔꯥ?" ꯂꯩꯃꯅ ꯈꯨꯝꯃꯤ, "ꯑꯆꯨꯝꯕꯅꯤ ꯏꯕꯨꯡꯉꯣ꯫ ꯏꯅꯦ, ꯅꯈꯣꯏꯅ ꯎꯔꯤꯕ ꯈꯜꯂꯤꯕ ꯇꯝꯐꯥꯗꯣ ꯌꯥꯝ ꯑꯣꯟꯅꯔꯦ꯫ ꯃꯥꯗꯤ ꯃꯇꯝꯁꯤꯒꯤ ꯏꯔꯥꯡ ꯄꯨꯕꯤꯅꯤꯅꯦ꯫ ꯍꯥꯏꯕꯗ ꯏꯀꯥꯏꯕ ꯋꯥ ꯀꯌꯥꯁꯨ ꯃꯥꯒꯤ ꯂꯩ꯫ ꯏꯅꯦ, ꯏꯆꯤꯟ ꯆꯤꯟꯅ ꯄꯟꯕꯗ ꯏꯇꯣꯝꯗ ꯏꯀꯥꯏꯕ ꯐꯥꯎꯏꯗ." ꯂꯩꯃꯁꯨ ꯈꯔ ꯄꯥꯈꯠꯅ ꯈꯨꯝꯃꯤ, "ꯏꯕꯨꯡꯉꯣ, ꯍꯦꯛꯇ ꯇꯥꯛꯄꯤꯌꯨ, ꯃꯗꯨꯅ ꯑꯩꯈꯣꯏꯒꯤ ꯄꯨꯟꯁꯤꯗ ꯎꯀꯟ ꯑꯣꯏꯒꯗꯧꯔꯤꯕꯅꯤ." ꯅꯨꯄꯥ ꯑꯗꯨꯅ ꯍꯥꯏꯔꯛꯏ, "ꯇꯝꯐꯥꯕꯨ ꯑꯣꯛꯇꯕꯤ ꯑꯃꯅꯤ ꯍꯥꯏꯗꯨꯅ ꯑꯣꯏꯗ ꯄꯥꯗꯕ ꯀꯌꯥ ꯑꯃ ꯇꯝꯁꯤꯜꯂꯦ." ꯑꯗꯨꯒ ꯑꯃꯨꯛꯁꯨ ꯍꯥꯏꯔꯦ, "ꯏꯅꯦ, ꯑꯩꯈꯣꯏꯅ ꯍꯥꯏꯔꯤꯕ ꯀꯌꯥꯁꯦ ꯊꯥꯖꯔꯝꯗꯕꯁꯨ ꯌꯥꯏ꯫ ꯅꯈꯣꯏ ꯍꯧꯖꯤꯛꯃꯛ ꯃꯈꯣꯏꯒꯤ ꯌꯨꯝꯗ ꯆꯠꯂꯣ, ꯇꯝꯐꯥ ꯂꯩꯕ꯭ꯔꯥꯅ ꯌꯦꯡꯕꯤꯌꯨ꯫ ꯃꯥꯗꯤ ꯏꯃꯥꯟꯅꯕ ꯑꯃꯒ ꯔꯦꯁꯇꯨꯔꯦꯟꯗ ꯂꯩꯔꯝꯒꯅꯤ꯫ ꯃꯥꯗꯤ ꯃꯁꯥꯕꯨ ꯌꯣꯜꯂꯒ ꯄꯩꯁꯥ ꯌꯥꯝꯅ ꯂꯧꯕꯅꯤ." ꯂꯩꯃ ꯇꯥꯕ ꯉꯝꯗ꯭ꯔꯗꯨꯅ ꯌꯥꯔꯦ ꯌꯥꯔꯦ ꯍꯥꯏꯔꯒ ꯐꯣꯟ ꯑꯗꯨ ꯀꯛꯏ꯫ ꯃꯦꯖꯔ ꯃꯃꯥꯒ ꯂꯣꯏꯅꯅ ꯇꯝꯐꯥ ꯍꯣꯏꯒꯤ ꯌꯨꯝꯗ ꯂꯥꯛꯏ꯫ ꯃꯈꯣꯏꯅ ꯊꯥꯖꯗꯅ ꯇꯝꯐꯥ ꯍꯣꯏꯗ ꯂꯥꯛꯄꯗ ꯔꯥꯙꯦ ꯑꯃꯗꯤ ꯃꯍꯥꯛꯀꯤ ꯃꯄꯨꯔꯣꯏꯕꯁꯨ ꯑꯉꯛꯄ ꯐꯥꯎꯔꯤ꯫ ꯃꯈꯣꯏꯒꯤ ꯊꯃꯣꯏꯗꯁꯨ ꯋꯥꯖꯈꯤ, ꯂꯨꯍꯣꯡꯕꯁꯦ ꯑꯃꯨꯛ ꯀꯥꯏꯗ꯭ꯔꯥꯅ꯫ ꯔꯥꯙꯦ ꯃꯦꯖꯔ ꯑꯃꯗꯤ ꯃꯃꯥꯒꯤ ꯃꯥꯏꯊꯣꯡꯗ ꯌꯦꯡꯂꯤ꯫ ꯀꯔꯤꯒꯨꯝꯕ ꯈꯔꯗꯤ ꯇꯧꯔꯅꯤ ꯍꯥꯏꯕꯁꯦ ꯃꯍꯥꯛꯅ ꯈꯪꯂꯤ꯫ ꯍꯥꯏꯅꯔꯤꯉꯩ ꯇꯟꯖꯥ ꯑꯗꯨꯗ ꯇꯝꯐꯥ ꯌꯨꯝꯗ ꯆꯪꯉꯛꯏ꯫ ꯃꯦꯖꯔꯒ ꯃꯃꯥꯒ ꯂꯩꯔꯝꯕꯗꯨ ꯎꯕꯗ ꯃꯃꯥꯗ ꯃꯈꯣꯡ ꯁꯣꯛꯇꯨꯅ ꯈꯣꯏꯔꯝꯃꯛꯏ꯫ ꯃꯦꯖꯔꯒꯤ ꯃꯃꯥꯅ ꯍꯥꯏꯔꯛꯏ, "ꯔꯥꯙꯦ, ꯑꯍꯟ ꯑꯩꯈꯣꯏꯗ ꯑꯣꯏꯕ ꯋꯥꯔꯤ ꯑꯃꯇ ꯀꯥ ꯑꯃꯗ ꯁꯥꯟꯅꯁꯤ, ꯌꯥꯒꯗ꯭ꯔꯥ?" ꯔꯥꯙꯦꯅ ꯈꯨꯝꯃꯤ, "ꯌꯥꯅꯤꯌꯦ." ꯑꯁꯣꯝꯗ ꯁꯥꯔꯁꯤ ꯍꯥꯏꯗꯨꯅ ꯄꯨꯟꯅ ꯀꯥ ꯑꯃꯗ ꯆꯪꯃꯤꯟꯅꯔꯦ꯫ ꯃꯦꯖꯔꯒꯤ ꯃꯃꯥꯅ ꯍꯥꯏꯔꯛꯏ, "ꯏꯕꯦꯝꯃ, ꯅꯈꯣꯏ ꯑꯩꯈꯣꯏꯕꯨ ꯂꯥꯟꯅꯗꯤ ꯂꯧꯒꯅꯨ꯫ ꯑꯩꯈꯣꯏ ꯇꯝꯕꯥꯕꯨ ꯌꯥꯝ ꯅꯨꯡꯁꯤ, ꯈꯟꯖꯩ꯫ ꯑꯩꯈꯣꯏ ꯃꯤꯅ ꯄꯪꯍꯥꯏ ꯍꯥꯏꯕ ꯊꯥꯖꯔꯒ ꯍꯥꯏꯕꯗꯤ ꯅꯠꯇꯦ꯫ ꯏꯆꯥꯅ ꯃꯤꯠꯅ ꯎꯕ ꯈꯔ ꯂꯩꯕꯅ ꯂꯨꯍꯣꯡꯕꯁꯦ ꯇꯣꯛꯑꯁꯤ." ꯔꯥꯙꯦ ꯋꯥꯍꯩ ꯑꯗꯨ ꯇꯥꯕꯗ ꯐꯪ ꯂꯥꯎꯅ ꯁꯥꯎꯔꯒ ꯍꯥꯏꯔꯦ, "ꯏꯆꯦ, ꯂꯨꯍꯣꯡꯕ ꯀꯥꯏꯔꯤꯁꯤꯒꯤ ꯃꯔꯝꯗꯣ ꯑꯩꯈꯣꯏꯗ ꯁꯦꯡꯅ ꯍꯦꯛꯇ ꯍꯥꯏꯕꯤꯌꯨ." ꯃꯦꯖꯔꯒꯤ ꯃꯃꯥꯅ ꯍꯥꯏꯔꯤ, "ꯏꯕꯦꯝꯃ, ꯋꯥꯐꯝꯁꯦ ꯃꯌꯥꯝꯅ ꯈꯪꯂꯒ ꯐꯖꯕꯗꯤ ꯅꯠꯇꯦ, ꯑꯩꯈꯣꯏꯁꯨ ꯄꯟꯅꯤꯡꯗꯦ." ꯔꯥꯙꯦꯅ ꯈꯪꯅꯤꯡꯅ ꯑꯃꯗꯤ ꯁꯥꯎꯅꯤꯡꯕꯅ ꯃꯔꯝ ꯑꯣꯏꯔꯒ ꯍꯪꯂꯛꯏ꯫ ꯔꯥꯙꯦꯒꯤ ꯋꯥꯈꯜꯗ ꯇꯝꯐꯥꯕꯨ ꯕꯗꯅꯥꯝ ꯄꯤꯔꯒ ꯂꯨꯍꯣꯡꯕ ꯇꯣꯛꯄ ꯄꯥꯝꯕ ꯑꯣꯏꯅ ꯈꯜꯂꯤ꯫ ꯃꯦꯖꯔ ꯑꯗꯨ ꯃꯈꯥ ꯇꯥꯅ ꯁꯥꯎꯔꯗꯨꯅ ꯋꯥꯔꯤ ꯄꯨꯝꯕꯗꯨ ꯍꯥꯏꯔꯤ꯫ ꯃꯇꯝ ꯑꯗꯨꯗ ꯔꯥꯙꯦ ꯃꯀꯣꯛ ꯄꯥꯏꯔꯒ ꯂꯩꯈꯤ꯫ ꯑꯗꯨꯒ ꯑꯃꯨꯛ ꯃꯦꯖꯔꯒꯤ ꯃꯃꯥꯗꯨꯅ ꯍꯥꯏꯔꯤ, "ꯅꯆꯥꯅꯨꯄꯤꯅ ꯑꯇꯣꯞꯄ ꯅꯨꯄꯥ ꯀꯌꯥꯗꯒꯤ ꯇꯥꯜꯂꯤꯕ ꯁꯦꯟ ꯃꯥꯒꯤ ꯕꯦꯒꯇ ꯌꯥꯎꯔꯤꯕꯅꯤ, ꯊꯥꯖꯗ꯭ꯔꯒ ꯌꯦꯡꯉꯨ." ꯔꯥꯙꯦ ꯌꯥꯝ ꯁꯥꯎꯅ,
ꯑꯩꯒꯤ ꯏꯆꯥ ꯇꯝꯐꯥꯗ ꯑꯗꯨꯝꯅ ꯕꯗꯅꯥꯝ ꯄꯤꯔꯒ ꯅꯈꯣꯏꯅ ꯂꯨꯍꯣꯡꯕꯁꯦ ꯀꯥꯏꯅꯕ ꯁꯤꯟꯒꯅꯨ ꯏꯆꯥ ꯇꯝꯐꯥꯗꯤ ꯈꯨꯜꯒꯤ ꯂꯥꯏꯕꯨꯡꯗ ꯂꯥꯏ ꯈꯨꯔꯨꯝꯕ ꯆꯠꯈꯤꯕꯅꯤ ꯃꯦꯖꯔꯒꯤ ꯃꯃꯥꯅ ꯁꯥꯎꯔꯗꯨꯅ ꯄ꯭ꯔꯞ ꯄ꯭ꯔꯞ ꯆꯪꯁꯜꯂꯒ ꯇꯝꯐꯥꯒꯤ ꯕꯦꯒ ꯑꯗꯨꯕꯨ ꯍꯥꯡꯂꯒ ꯌꯥꯎꯔꯤꯕ ꯄꯩꯁꯥ ꯀꯌꯥꯗꯨ ꯂꯩꯕꯥꯛꯇ ꯍꯩꯗꯣꯔꯛꯑꯦ ꯌꯨꯝꯗꯨꯒꯤ ꯃꯤꯑꯣꯏ ꯈꯨꯗꯤꯡꯃꯛ ꯉꯛꯅ ꯌꯦꯡꯂꯝꯈꯤ ꯇꯝꯐꯥ ꯃꯁꯥꯁꯨ ꯌꯥꯝ ꯉꯛꯅ ꯌꯦꯡꯂꯤ ꯇꯝꯐꯥꯅ ꯍꯥꯏꯔꯦ ꯏꯃꯥ ꯑꯩ ꯑꯗꯨꯝꯅ ꯇꯧꯈꯤꯕ ꯂꯩꯇꯦ ꯑꯩꯕꯨ ꯊꯥꯖꯧ ꯏꯃꯥ ꯔꯥꯙꯦ ꯌꯥꯝ ꯁꯥꯎꯅ ꯆꯪꯉꯛꯇꯨꯅ ꯇꯝꯐꯥꯒꯤ ꯈꯖꯥꯏꯗ ꯈꯨꯄꯥꯛꯅ ꯊꯥꯈꯤ ꯃꯇꯝ ꯑꯗꯨꯗ ꯔꯥꯙꯦ ꯄꯦꯟꯗꯕ ꯋꯥꯍꯩ ꯀꯌꯥ ꯑꯃꯒ ꯉꯥꯡ ꯆꯩꯔꯝꯃꯤ ꯇꯝꯐꯥ ꯃꯃꯥꯅ ꯐꯨꯔꯕ ꯐꯥꯎꯕ ꯃꯍꯥꯛ ꯑꯁꯨꯝꯅ ꯇꯧꯈꯤꯗꯦ ꯍꯥꯏꯅ ꯀꯞꯂꯤ ꯃꯦꯖꯔ ꯃꯃꯥꯒ ꯂꯣꯏꯅꯅ ꯄ꯭ꯔꯞ ꯄ꯭ꯔꯞ ꯊꯣꯛꯈ꯭ꯔꯦ ꯔꯥꯙꯦ ꯈꯪꯍꯧꯗꯅ ꯋꯥꯟꯊꯔꯦ ꯇꯝꯐꯥ ꯃꯕꯨꯡꯒ ꯂꯣꯏꯅꯅ ꯗꯣꯛꯇꯔꯗ ꯃꯃꯥꯕꯨ ꯄꯨꯈꯠꯂꯦ ꯃꯍꯥꯛꯅ ꯂꯝꯕꯤꯗ ꯆꯠꯈꯤꯕꯗꯨ ꯀꯣꯔꯧꯁꯨ ꯃꯄꯥꯕꯨ ꯗꯣꯛꯇꯔꯗ ꯌꯦꯡꯍꯟꯕ ꯂꯥꯛꯄꯗ ꯎꯔꯝꯃꯤ ꯀꯣꯔꯧ ꯇꯝꯐꯥꯒꯤ ꯆꯠꯂꯤꯕ ꯃꯥꯏꯀꯩꯗꯁꯨ ꯑꯁꯨꯝ ꯌꯦꯡꯂꯤ ꯃꯁꯤꯒꯤ ꯃꯇꯨꯡꯗ ꯇꯝꯐꯥꯒꯤ ꯃꯃꯥ ꯔꯥꯙꯦ ꯗꯣꯛꯇꯔꯗ ꯃꯇꯝ ꯈꯔ ꯂꯩꯔꯕ ꯃꯇꯨꯡꯗ ꯅꯥꯕ ꯐꯔꯗꯨꯅ ꯌꯨꯝꯗ ꯍꯜꯂꯛꯑꯦ ꯇꯝꯐꯥ ꯃꯁꯥꯒꯤ ꯑꯋꯥꯕꯗꯤ ꯑꯗꯨꯃꯛ ꯂꯣꯠꯂꯝꯈꯤ ꯑꯗꯨꯕꯨ ꯃꯥꯒꯤ ꯃꯃꯥꯅ ꯁꯥꯒꯠꯆꯕ ꯃꯪꯂꯥꯟ ꯀꯌꯥ ꯀꯥꯏꯔꯗꯨꯅ ꯃꯃꯥꯅ ꯀꯞꯇꯨꯅ ꯂꯩꯕꯗꯨ ꯎꯕꯗ ꯃꯍꯥꯛ ꯌꯥꯝ ꯄꯦꯟꯖꯔꯝꯗꯦ ꯇꯝꯐꯥ ꯃꯃꯥꯒꯤ ꯃꯅꯥꯛꯇ ꯄ꯭ꯔꯞ ꯄ꯭ꯔꯞ ꯆꯪꯁꯤꯟꯗꯨꯅ ꯐꯝꯂꯤ ꯔꯥꯙꯦꯅ ꯍꯥꯏꯔꯦ ꯏꯆꯥ ꯇꯝꯐꯥꯒꯤ ꯃꯔꯥꯏꯕꯛꯁꯦ ꯑꯣꯟꯊꯣꯛꯅꯁꯨ ꯊꯤꯅ ꯇꯝꯈ꯭ꯔꯦ ꯅꯍꯥꯟꯃꯨꯛꯀꯤ ꯃꯄꯣꯛꯇ ꯅꯪꯁꯦ ꯀꯌꯥꯝꯅ ꯐꯠꯇ꯭ꯔꯕ ꯇꯧꯔꯛꯑꯕꯅꯣ ꯇꯝꯐꯥ ꯃꯃꯥꯗ ꯍꯥꯏꯔꯦ ꯏꯃꯥ ꯀꯔꯤꯒꯤ ꯑꯗꯨꯝꯅ ꯊꯃꯣꯏ ꯄꯤꯛꯊꯔꯤꯕꯅꯣ ꯏꯃꯥ ꯏꯁꯣꯔꯅ ꯑꯩꯒꯤꯗꯃꯛꯁꯨ ꯁꯦꯝꯗꯨꯅ ꯂꯩꯔꯝꯒꯅꯤ ꯏꯃꯥ ꯗꯣꯛꯇꯔꯅ ꯋꯥꯈꯜ ꯈꯟꯒꯅꯨ ꯍꯥꯏꯔꯒ ꯁꯨꯝ ꯈꯟꯗꯨꯅ ꯂꯩꯔꯦ ꯑꯗꯣ ꯏꯃꯥ ꯑꯩ ꯑꯣꯛꯇꯕꯤꯗꯤ ꯅꯠꯇꯦ ꯋꯥꯁꯦ ꯍꯥꯏꯔꯒ ꯃꯥꯅ ꯇꯧꯈꯤꯕ ꯀꯌꯥꯗꯨ ꯆꯤꯊꯗꯅ ꯂꯤꯔꯝꯃꯤ ꯔꯦꯅꯨꯁꯨ ꯂꯨꯝꯂꯒ ꯋꯥꯔꯤ ꯇꯥꯔꯤ ꯔꯥꯙꯦ ꯌꯥꯝ ꯄꯦꯟꯖꯗꯅ ꯍꯥꯏꯔꯦ ꯃꯁꯤ ꯄꯨꯝꯕꯁꯦ ꯑꯩꯈꯣꯏꯕꯨ ꯈꯪꯕ ꯃꯤꯅ ꯊꯑꯣꯏꯅ ꯁꯤꯜꯂꯤꯕꯅꯤ ꯃꯈꯣꯏꯒꯤ ꯃꯃꯥꯡꯗ ꯏꯆꯥ ꯇꯝꯐꯥꯕꯨ ꯃꯇꯤꯛ ꯆꯥꯕ ꯃꯤ ꯑꯃꯗ ꯊꯥꯖꯕ ꯉꯝꯗ꯭ꯔꯕꯗꯤ ꯑꯩ ꯏꯇꯣꯝꯇ ꯁꯣꯏꯗꯅ ꯁꯤꯒꯅꯤ ꯏꯃꯥꯒꯤ ꯕꯦꯝꯃ ꯏꯆꯥꯒꯤ ꯁꯥꯖꯠ ꯄꯨꯛꯆꯦꯜ ꯊꯃꯣꯏ ꯏꯃꯥ ꯈꯪꯉꯤ ꯍꯥꯏꯗꯨꯅ ꯀꯞꯂꯤ ꯁꯣꯝꯗꯅ ꯔꯦꯅꯨ ꯃꯃꯥꯗ ꯐꯣꯟ ꯇꯧꯔꯒ ꯄꯨꯝꯅꯃꯛ ꯇꯝꯂꯤ ꯔꯦꯅꯨꯅ ꯍꯥꯏ ꯏꯃꯥ ꯑꯩꯕꯨꯗꯤ ꯋꯥꯐꯝꯁꯤꯗ ꯆꯦꯟꯅꯍꯟꯒꯅꯨꯀꯣ ꯑꯩꯕꯨꯁꯨ ꯈꯪꯂꯛꯄ ꯃꯤꯀꯨꯞꯇ ꯑꯩꯕꯨ ꯌꯨꯝꯁꯤꯗꯒꯤ ꯇꯥꯟꯊꯣꯛꯄꯤꯒꯅꯤ ꯔꯦꯅꯨꯒꯤ ꯃꯃꯥꯅ ꯍꯥꯏꯔꯤ ꯏꯕꯦꯝꯃ ꯀꯩꯁꯨ ꯈꯟꯒꯅꯨ ꯏꯃꯥꯅ ꯂꯣꯏꯅ ꯁꯤꯟꯒꯅꯤ ꯑꯃꯔꯣꯝꯗ ꯔꯦꯅꯨꯒꯤ ꯃꯅꯥꯎꯅꯨꯄꯥ ꯖꯦꯝꯁꯀ ꯂꯣꯏꯅꯅ ꯇꯝꯐꯥꯒꯤ ꯂꯨꯍꯣꯡꯕ ꯀꯥꯏꯅꯕ ꯁꯤꯜꯂꯤꯕꯅꯤ ꯅꯦꯛꯂꯤꯕ ꯃꯤꯁꯤꯡꯗꯨꯒꯤ ꯌꯨ ꯊꯛꯅꯕ ꯑꯃꯗꯤ ꯇꯣꯉꯥꯟꯅ ꯁꯦꯜ ꯀꯌꯥ ꯑꯃꯁꯨ ꯄꯤꯔꯤ ꯁꯣꯝꯗ ꯑꯃꯨꯛ ꯇꯝꯐꯥꯒꯤ ꯃꯄꯥ ꯏꯕꯣꯍꯜ ꯔꯥꯙꯦꯒꯤ ꯃꯅꯥꯛꯇ ꯆꯪꯉꯛꯇꯨꯅ ꯍꯥꯏꯔꯦ ꯃꯃꯥ ꯑꯩ ꯉꯁꯤꯗꯤ ꯋꯥꯐꯝ ꯈꯔ ꯍꯥꯏꯒꯦ ꯅꯪꯅ ꯏꯆꯥꯒꯤ ꯁꯤꯜꯂꯤꯕ ꯊꯕꯛ ꯑꯗꯨ ꯌꯥꯝ ꯐꯩ ꯑꯗꯨꯕꯨ ꯇꯝꯐꯥꯒꯤꯁꯨ ꯈꯔ ꯌꯦꯡꯕꯗꯤ ꯐꯩ ꯊꯕꯛ ꯇꯧꯕ ꯃꯤꯗ ꯂꯩꯔꯒ ꯏꯆꯥꯁꯦ ꯅꯨꯡꯉꯥꯏꯒꯅꯤ ꯍꯥꯏꯕ ꯂꯩꯇꯦ ꯃꯥꯕꯨ ꯅꯨꯡꯁꯤꯕꯤꯕ ꯂꯨꯅ ꯇꯧꯕꯤꯕ ꯁꯨꯕ ꯅꯣꯝꯕ ꯀꯟꯕ ꯅꯨꯄꯥꯗ ꯂꯩꯔꯒ ꯍꯦꯟꯅ
मागी पुंसीदा नुंगाइबा ओइगनी मागी लाइबक्ता नंगना खल्लिबा पामलिबा मिदुदी ओइथोक्लरोय अदुना ngasiदगिदी मपा अमा ओइना अइना इचागी अफबा नुपा थीगनी वासे हरमलगा चतकी राधे मतोमदा खंजै वहंग कयामसु हंगजरी अइना खल्लिबा तौरिबा थबकसे याम फत्रबरा ममा अमा ओइना माबु मतिक चाबा नुपा अमदा थाजनबा खनबसे कयाम कायरबा इचा तंपादा नुपी उबी अमना चनफम थोकपा गुन कयामसु याउरी मसिदबु मखोइना यारिक्ट्रिबसे करिगिनो लुहोंगबा काइखिबना मरम ओइरगा मखोइ इमुंगदा लैरिबा मियोइ खुदिमक थबक अमता कारमदे अमता चथोअमदे राधे फमुंगदगी हगुतुना मपानदा थोले मतम अदुदा मखोइ युंगी थोंगसु लोलमखि अदुगा मियोइ खुदिंगसु युमदा लेरमि राधे याम साउना वहंग कयाम हंगे इबुंगो चौवा रेनु नबानीना करिगी ngasi थबक चत्रिबनो अचौबा रेनु चप मानना हाइरे इमाना ngamdabduda चत्तबनी खुमै राधे मचा नुपीदों ओनसलगाय इचन नंगदी इचन वा लली लली तौरगा हाइरे इमा इचेगी लुहोंगमना होनाबदा कायरक सुरे कारिसे अइंगोंदा मीना इचेगी वा हंगकनी अई मधुगी पाउकुम पीनबा लैते हारमलगा इमुंगदा चंखी तंफासु मपान थोंगदा हाइद्रबसु लोना मागी कादा चंगदुना हिक हिक लाउना कपले तंफा खंगौदना महाक सिरगे हाइना खले मसिना मयामगी अवाबा कोक्लनी खले तंफा थोंग लोनसिनदुना थौरी यानबा होतनारी मतांग अदुदा मबुंगना थोंग कौखाइदुना तंफाना पाइरिबा थौरीदु मुल्लगा खुपांगना थाकी अदुगा कपलगा हाइरे इबुंगी बेमा इचन्ना मसिगी पिरेपसे करिगी लेपलिबनो युमसिदा नंगिदमक लेपतबा करि याउख्रबगे नंगना अखोइबु वारौरिब्रो नंगना मतम पुंबदा अवाबा कया पुदुना लाए नंगी अवाबदा अखोइना निंगबा थुंगनबा ngamdabagi साउरिबरा नबुंगना वासक्लिबसिनी यeknaba kaya sigi mamangdadi ibungna matik chaba nupa amada nangbu soiduna luhongani राधेसु मचा की मतौदा याम पेंजदना हाइरे इमागी बेमा करिगी नंगना पुकनिंग सोंथरी इचा लुहोंगदुना लैबमक्ति नत्तेदना मतम मयाम लैबसिदी इमाना थाजै इचागीदमक मतिक चारब मिसक अमदी सोइदना लैरमगनी लेकाइगी मिनोक मैसा खरगीदमक असुमना पुंसीबु कैसुक लैतना ममल याउदबा अमगुम उबदी चुम्ब्रा नंग मतुंगदा असुमना तौरुबदी इमाबु हातपगी पापतो नंग पुगदबनी हाइदना कबलै तंफा ममाबु कोंदुना कबले इमा आई याम लानख्रे अईगी थेलब वाकलसे इमाना अमुक्तंग खाकपियु इमा अइंगोंदा नखोइदा पेंदबा साउनिंगबा लैते अइना मरम ओइरगा नखोइबु वाबसे उरगा अई खांगबा ngamde मखोइ ममा मचा पुन्ना कपमिनरी अदुगा मनम रेनुदी मखोइगी मतौदुदा नोकफेत तौना येंगले
ꯃꯇꯝ ꯈꯔ ꯍꯧꯈ꯭ꯔꯕ ꯃꯇꯨꯡ ꯇꯝꯐꯥꯒꯤ ꯃꯄꯥ ꯏꯕꯣꯍꯜ ꯕꯖꯥꯔꯗ ꯄꯣꯠ ꯆꯩ ꯈꯔ ꯂꯩꯕ ꯆꯠꯂꯝꯃꯤ꯫ ꯄꯪꯂꯥꯞ ꯂꯥꯞꯄ ꯑꯣꯏꯗꯕꯅ ꯈꯣꯡꯅ ꯁꯨꯝ ꯆꯠꯂꯝꯃꯤ꯫ ꯏꯕꯣꯍꯜ ꯊꯣꯛꯈ꯭ꯔꯤꯕ ꯊꯧꯗꯣꯛ ꯀꯌꯥ ꯑꯗꯨ ꯃꯥꯒꯤ ꯃꯤꯠꯃꯥꯡꯗ ꯎꯗꯨꯅ ꯅꯤꯡꯁꯤꯡꯗꯨꯅ ꯂꯩꯔꯝꯃꯤ꯫ ꯃꯍꯥꯛ ꯂꯝꯕꯤꯗ ꯆꯠꯂꯤ ꯍꯥꯏꯕ ꯐꯥꯎꯕ ꯀꯥꯎꯔꯝꯈꯤ꯫ ꯃꯇꯝ ꯑꯗꯨꯗ ꯀꯣꯔꯧꯁꯨ ꯒꯥꯔꯤ ꯁꯦꯝꯗꯨꯅ ꯂꯩꯔꯤ꯫ ꯃꯇꯥꯡ ꯑꯗꯨꯗ ꯏꯕꯣꯍꯜ ꯒꯥꯔꯤ ꯑꯃ ꯃꯥꯒꯤ ꯃꯃꯥꯡꯗ ꯊꯧꯖꯤꯜꯂꯛꯈꯤ꯫ ꯏꯕꯣꯍꯜ ꯀꯣꯔꯧꯅ ꯈꯨꯠ ꯄꯥꯏꯗꯨꯅ ꯆꯤꯡꯊꯣꯛꯍꯧꯏ꯫